西山就这样，那咱这头一头，头里那鸡，你让把路过。今天क्या हो जाना ꯑꯩꯈꯣꯏꯁꯦ ꯍꯧꯖꯤꯛ ꯈꯣꯡꯁꯥꯟꯅꯕ ꯇꯧꯔꯦ ꯉꯝꯖꯕ ꯇꯦꯡꯕꯥꯡ ꯂꯝꯖꯤꯡ ꯃꯩꯔꯥ ꯈꯨꯗꯨꯝ ꯏꯟꯕꯅꯤ ꯁꯤꯡꯖꯃꯩ ꯈꯣꯡꯊꯥꯡꯒꯤ ꯃꯩꯔꯥ ꯄꯥꯏꯕꯤ ꯄꯣꯠ ꯆꯩꯁꯦ ꯑꯩꯈꯣꯏꯅ ꯍꯟꯗꯛ ꯅꯨꯃꯤꯠ 4-5ꯅꯤꯗꯒꯤ ꯊꯣꯡꯒꯠꯂꯛꯄ ꯐꯤꯔꯣꯜ ꯅꯨꯡ ꯑꯗꯨꯒꯨꯝꯕ ꯈꯔ ꯑꯃ ꯌꯥꯎꯔꯦ ꯑꯗꯨꯒ ꯑꯂꯨꯒꯨꯝꯕ ꯆꯦꯡꯒꯨꯝꯕ ꯑꯗꯒꯤ ꯏꯁꯤꯡ ꯍꯋꯥꯏ ꯅꯨꯡꯉꯥꯏ ꯃꯌꯥꯝ ꯑꯃ ꯑꯗꯨꯝ ꯈꯔ ꯑꯗꯨꯝ ꯀꯂꯦꯛꯁꯟ ꯇꯧꯔꯦ ꯍꯥꯏꯕ ꯇꯥꯔꯦ ꯉꯁꯤ ꯃꯦꯒꯤ ꯇꯥꯔꯤꯛ 18 ꯊꯥꯡꯖ ꯅꯨꯃꯤꯠ ꯑꯁꯤꯗ ꯑꯩꯈꯣꯏꯒꯤ ꯂꯝꯖꯤꯡ ꯃꯩꯔꯥ ꯈꯨꯗꯨꯡ ꯏꯟꯕ ꯂꯨꯞ ꯁꯤꯡꯖꯃꯩ ꯃꯣꯡꯈꯥꯡ ꯂꯝꯕꯤ ꯑꯄꯨꯟꯕ ꯃꯩꯔꯥ ꯄꯥꯏꯕꯤ ꯑꯃꯗꯤ ꯃꯅꯤꯄꯨꯔ ꯃꯤꯔꯔ ꯌꯨꯇ꯭ꯌꯨꯕ ꯆꯦꯅꯦꯜ ꯑꯁꯤꯅ ꯃꯣꯡꯈꯥꯡ ꯂꯝꯕꯤ ꯃꯣꯗꯔꯟ ꯀ꯭ꯂꯕꯀꯤ ꯑꯗꯨꯒꯨꯝꯕ ꯒꯥꯏꯗꯦꯟꯁ ꯃꯈꯥꯗ ꯑꯁꯤꯒꯨꯝꯕ ꯇꯦꯡꯃꯥꯡ ꯄꯤꯕꯒꯤ ꯑꯗꯨꯒꯨꯝꯕ ꯈꯣꯡꯆꯠ ꯑꯃ ꯆꯠꯅꯅꯕ ꯑꯩꯈꯣꯏ ꯍꯧꯖꯤꯛ ꯁꯦꯝ ꯁꯥꯕ ꯄꯨꯝꯅꯃꯛ ꯂꯣꯏꯔꯦ ꯃꯣꯡꯈꯥꯡ ꯂꯝꯕꯤ ꯃꯣꯗꯔꯟ ꯀ꯭ꯂꯕꯀꯤ ꯑꯗꯨꯒꯨꯝꯕ ꯏꯀꯥꯏ ꯈꯨꯝꯅꯖꯔꯤꯕ ꯄ꯭ꯔꯁꯤꯗꯦꯟꯅ ꯐ꯭ꯂꯦꯛ ꯑꯣꯐ ꯇꯧꯔꯒ ꯂꯝꯊꯥꯒꯗꯧꯔꯤꯕ ꯈꯣꯡꯆꯠ ꯑꯁꯤ ꯈꯦꯋꯥ ꯈꯨꯡꯒꯪ ꯍꯥꯏꯔꯤꯕ ꯑꯗꯨꯒꯨꯝꯕ ꯈꯨꯡꯒꯪ ꯑꯗꯨꯗꯅꯤ ꯃꯐꯝ ꯑꯗꯨꯗ ꯂꯩꯔꯤꯕ ꯑꯗꯨꯒꯨꯝꯕ ꯀꯝꯃꯨꯅꯦꯜ ꯔꯥꯏꯠꯇ ꯑꯋꯥꯕ ꯅꯪꯂꯕ ꯈꯨꯟꯖꯥꯗꯨꯗ ꯇꯦꯡꯕꯥꯡ ꯄꯣꯠꯂꯝ ꯈꯔ ꯄꯤꯅꯅꯕ ꯆꯦꯡ ꯍꯋꯥꯏ ꯊꯥꯎ ꯊꯨꯝ ꯉꯥꯔꯤ ꯃꯣꯔꯣꯛ ꯇꯤꯜꯍꯧ ꯆꯅꯝ ꯑꯃꯗꯤ ꯑꯆꯥ ꯑꯊꯛ ꯑꯃꯗꯤ ꯐꯤꯔꯣꯜ ꯂꯣꯏꯅꯅ ꯊꯛꯅꯅꯕ ꯏꯁꯤꯡꯅꯆꯤꯡꯕ ꯄꯣꯠꯂꯝꯁꯤꯡ ꯑꯁꯤ ꯑꯩꯈꯣꯏ ꯃꯤꯑꯣꯏ 50ꯃꯨꯛ ꯍꯦꯟꯕꯅ ꯇꯤꯝ ꯑꯃ ꯁꯦꯝꯃꯒ ꯑꯩꯈꯣꯏ ꯆꯠꯅꯅꯕ ꯈꯣꯡꯆꯠ ꯑꯁꯤ ꯁꯦꯝ ꯁꯥꯕ ꯂꯣꯏꯔꯦ ꯑꯩꯈꯣꯏꯅ ꯆꯠꯀꯗꯧꯔꯤꯕ ꯈꯣꯡꯆꯠ ꯑꯁꯤ ꯃꯥꯏ ꯄꯥꯛꯅ ꯍꯟꯖꯔꯛꯄ ꯉꯝꯅꯅꯕ ꯑꯩꯈꯣꯏꯒꯤ ꯏꯀꯥꯏ ꯈꯨꯝꯅꯖꯔꯤꯕ ꯄ꯭ꯔꯁꯤꯗꯦꯟ ꯅꯣꯡꯃꯩ ꯀꯥꯞꯄꯝ ꯗꯣꯂꯦꯟꯅ ꯐ꯭ꯂꯦꯛ ꯑꯣꯐ ꯇꯧꯕꯤꯔꯒ ꯑꯩꯈꯣꯏꯒꯤ ꯈꯣꯡꯆꯠ ꯑꯁꯤ ꯂꯝꯊꯥꯕꯤꯅꯅꯕ ꯍꯟꯅ ꯑꯍꯜ ꯏꯕꯨꯡꯉꯣꯗ ꯈꯨꯠꯁꯤꯟꯅꯖꯔꯤ ꯀꯔꯤꯒꯨꯝꯕ ꯑꯃꯇ ꯍꯥꯟꯅ ꯍꯥꯏꯖꯧꯒꯦ ꯍꯧꯈꯤꯕ ꯃꯦ 3ꯗ ꯌꯥꯝꯅ ꯂꯥꯏꯕꯛ ꯊꯤꯕ ꯊꯧꯗꯣꯛ ꯑꯃꯗ ꯃꯌꯨꯝ ꯃꯀꯩ ꯊꯥꯗꯣꯛꯇꯨꯅ ꯑꯋꯥ ꯑꯅꯥ ꯇꯥꯔꯕ ꯁꯤꯡꯗ ꯑꯩꯈꯣꯏꯅ ꯉꯝꯖꯕ ꯍꯧꯖꯤꯛ ꯑꯩꯈꯣꯏ ꯏꯅꯥꯎꯅ ꯂꯥꯎꯊꯣꯛꯈ꯭ꯔꯤꯕ ꯒ꯭ꯔꯨꯞꯁꯤꯡ ꯑꯁꯤꯅ ꯑꯉꯝꯕ ꯈꯔꯇꯪ ꯑꯩꯈꯣꯏꯅ ꯃꯇꯦꯡ ꯄꯥꯡꯉꯨꯕ ꯑꯗꯨꯒꯤꯗꯃꯛꯇ ꯑꯩꯈꯣꯏ ꯁꯤꯟꯖꯕ ꯀꯩꯅꯣꯅꯤ ꯑꯗꯨꯒ ꯃꯇꯝꯁꯤꯗ ꯍꯥꯏꯅꯤꯡꯕ ꯑꯃꯅ ꯍꯥꯏꯔꯤꯕ ꯊꯧꯗꯣꯛ ꯑꯁꯦ ꯌꯥꯝ ꯊꯨꯅ ꯂꯣꯏꯁꯤꯟꯅꯕ ꯂꯩꯕꯥꯛꯀꯤ ꯃꯄꯤ ꯃꯄꯥ ꯑꯣꯏꯕꯁꯤꯡꯅꯁꯨ ꯑꯆꯨꯝꯕ ꯁꯤꯟꯕꯤꯌꯨ ꯍꯥꯏꯕ ꯋꯥꯍꯩꯁꯤ ꯊꯝꯖꯔꯒ ꯑꯩꯈꯣꯏꯒꯤ ꯉꯁꯤꯒꯤ ꯈꯣꯡꯐꯝ ꯑꯁꯤ ꯆꯠꯂꯤꯕꯁꯤ ꯇꯦꯛꯇ ꯀꯥꯏꯗꯅ ꯌꯧꯔꯒ ꯇꯦꯛꯇ ꯀꯥꯏꯗꯅ ꯍꯜꯂꯛꯅꯕ ꯑꯁꯤꯃꯁꯨ ꯑꯩ ꯏꯁꯣꯔꯗ ꯊꯧꯅꯤꯖꯔꯤ ꯊꯦꯡꯛ ꯌꯨ ꯑꯩꯈꯣꯏꯁꯦ ꯌꯧꯁꯜꯂꯦ
Community hall je song is mo idong mali ka mo ito. Sima dong mal. Community hall, multi-purpose community hall, Kewa company. Hujur akhoi laiba Kewa community hall ja masida lairiba nupi singsiga ayam bai taragadi akhoi gi maruina nupa singsina akhoi gi sing nangna lairiba kano haitare atopa community tari singdo ngathunga chungi haitare nupa na aro atomda ayam laikhra ba ni kanu kuntra ni fungi lei bne ba iran khitang phare na chana kibawi ka dilei di ba Sina ayam masih kaya tu ujung ko munung om de ya mo wai de ya ko ji ya kanu di sida ko ji go kha regiment di lei mo nan di mate iran jina ne Yes. sida pulap de ram me am ji ki na ko sakla email gi da kuntra kun ba kai to chena bu jawe Mana. adu mamma ya bu to ka chi di ko ni ni kun me di lei mo ne Tu ayam persen ni. Tu hilang di kebaik tu dia jadi.นี่มันโอ้มีร่างจะอันนักอันนี้กี่วันที่ซับเล่าเรียบปะกะคนไม่แข็งตาได้มีด้านไหนนี่ไม่กี่เป็นโม่ฮานี่ดูกักนั่นบ่ฮานี่ที่ไอ้สาวอยู่นี่ยุ่งไม่ได้มีไม่ได้คุยอีกคนยังคุมาเลยตามพวกพี่อะไรที่ตัวไรทาบิธารีนี่อะไรที่สุดท้ายก็ตะกี้ไล่บัมจ้าคนนั้นไม่เอาหน้าเด่นนั่นนะฟอร์มิสเลยจ้ะ multi-purpose community hall Kewa company. Aigi Ming Teksam Premjit Singh adu ai Pokhau GP ward number 6 ke ward member ni ai hujik aduga hujik thoi ba hoki ba tang ahum dagi tholai ba kanglup ki oi ba irang asida hujik phauda mayuk najari ba lekai sigi oi ba khara kadang mayam da paudam jage khoi hoki ba tang ahum gi ahing da khanghoudana thoki ba khoi kontrak pam kendra gi manung da yamna nuaitaba ikaw amadi sadu yenguman amasung Pokhau Leitam Pokpi amasung Dolai Thabi area da khanghoudana khoi su da leiba kokila lawsing na khoi meitai ta ba khunjing da yum mai tha dana ahing da chenarakpa amasung khulon meron na da leiba chilin housing mai khangdana chenarakpa aduga khoi Pokhau GP sigi praja khuding makta mi pai puan ge ba adudagi ngasi phawbuda Pokhau GP gi manung da leijari ba khoi Kewa company hariba khungang sida leijari ba Ichilinaw sing imai bel sing aduga ahlamal sing na aduki matik wana huji phawda khangi ba haibade akoina huji khangi ba wabsi isada matik chaba khulai makhoi ga thengnana ba leitaba amusung makhoi bu kamai torga praja jing je protection pi ga dage haiba jida akhoi lekai gi development committee aduga club aduga maira paibi mayam si punjen naraga akhoi apunba meeting tawraga khungang je kamai tawraga nga kadage amusung praja mayam se kamai na control tawraga ge harna khoi mi phamam pangtho matungda nungdang akhoi gi makhoi na attack tawrak pa yaba sangbam lambi sing sida akhoi gi nupa jing isada ngakthok chaba yaba khusu khlai akhoi gi leijaba puthok charga huju phawda ahing yarektana akhoi kunjing ngak seli aduga leijari ba chali se jingjina ahan badadi akhoi pakhat padagi saphagdaba mafam gayada thaiduoga akhoi lanjena le aduga nupa khoina sumaina lekai sidi ngakcherge haidna du hujik kitang saparak padagi hujikti imaibel singju akhoi
ꯃꯕꯨꯡ ꯃꯧꯄ꯭ꯋꯥ ꯑꯣꯏꯕ ꯃꯆꯥ ꯃꯁꯨ ꯑꯣꯏꯕꯁꯤꯡꯁꯦ ꯃꯣꯏ ꯉꯥꯛꯇ ꯍꯨꯟꯇꯣꯛꯑꯝꯕꯁꯤ ꯅꯨꯡꯉꯥꯏꯇ꯭ꯔꯦ ꯍꯥꯏꯗꯅ ꯃꯣꯏꯅ ꯑꯃꯨꯛ ꯑꯩꯈꯣꯏꯒꯤ ꯇꯨꯡꯗ ꯉꯥꯛꯄꯤ ꯁꯦꯟꯕꯤꯗꯅ ꯏꯃꯥ ꯏꯕꯦꯟꯁꯤꯡꯁꯨ ꯄꯨꯂꯞ ꯄꯨꯂꯞ ꯈꯨꯟꯒꯤ ꯆꯤꯗꯥꯏꯗ ꯄꯨꯂꯞ ꯄꯨꯂꯞ ꯂꯩꯗꯅ ꯍꯧꯖꯤꯛꯁꯤ ꯃꯌꯥꯝ ꯄꯨꯟꯅ ꯍꯧꯖꯤꯛꯐꯥꯎ ꯑꯣꯏꯅ ꯈꯨꯟꯁꯤ ꯉꯥꯛ ꯁꯦꯜꯂꯤ ꯑꯃꯁꯨꯡ ꯈꯨꯜꯂꯣꯟ ꯃꯩꯔꯣꯟꯅꯕꯗ ꯂꯩꯔꯤꯕ ꯈꯨꯡꯒꯪꯁꯤꯡꯁꯨ ꯍꯥꯏꯔꯤꯕ ꯅꯤꯇꯤ ꯅꯤꯌꯣꯝꯁꯤꯗ ꯑꯩꯈꯣꯏ ꯍꯧꯖꯤꯛ ꯉꯥꯛ ꯁꯦꯟꯗꯅ ꯍꯧꯖꯤꯛ ꯂꯩꯔꯤ ꯑꯗꯨꯒꯤ ꯃꯊꯛꯇ ꯈꯨꯡꯒꯪ ꯑꯩꯈꯣꯏꯗꯤ ꯔꯨꯔꯦꯜ ꯑꯦꯔꯤꯌꯥ ꯑꯣꯏꯕꯅꯤꯅ ꯅꯣꯡꯃꯒꯤ ꯁꯨꯔ ꯅꯣꯝꯃꯒ ꯆꯥꯖꯕ ꯃꯤꯑꯣꯏ ꯉꯥꯛꯇ ꯑꯣꯏꯕꯅꯤꯅ ꯑꯁꯨꯛ ꯀꯨꯏꯔꯕ ꯃꯇꯝꯁꯤ ꯁꯨꯐꯝ ꯅꯣꯝꯐꯝ ꯆꯠꯊꯣꯛ ꯆꯠꯁꯤꯟꯗ ꯑꯋꯥꯕ ꯑꯀꯤꯕꯒ ꯇꯨꯖꯨꯡꯕꯒ ꯂꯣꯏꯅꯅ ꯍꯧꯖꯤꯛꯐꯥꯎ ꯂꯩꯕꯁꯤꯅ ꯁꯨꯐꯝ ꯅꯣꯝꯐꯝ ꯂꯩꯔꯛꯇꯕ ꯑꯗꯨ ꯆꯥꯅꯤꯡꯉꯥꯏ ꯊꯛꯅꯤꯡꯉꯥꯏ ꯃꯔꯥꯡ ꯀꯥꯏꯅ ꯂꯩꯍꯧꯗꯕ ꯑꯗꯨꯒꯨꯝꯕ ꯉꯥꯛꯇ ꯑꯣꯏꯕꯅꯤꯅ ꯑꯗꯨꯛꯀꯤ ꯃꯇꯤꯛ ꯋꯥꯅ ꯍꯧꯖꯤꯛꯁꯤ ꯂꯦꯜꯂꯤ ꯍꯥꯏꯅ ꯑꯩ ꯄꯥꯎꯗꯝꯖꯒꯦ ꯍꯦꯟꯅ ꯅꯨꯡꯉꯥꯏꯇꯕꯗꯤ ꯍꯧꯖꯤꯛ ꯂꯩꯖꯔꯤꯕ ꯒꯚꯔꯟꯃꯦꯟꯠꯒꯤ ꯁꯔꯀꯥꯔꯒꯤ ꯂꯦꯖꯤꯁꯂꯦꯇꯔ ꯍꯨꯝꯐꯨ ꯑꯁꯤ ꯍꯧꯖꯤꯛ ꯇꯨꯃꯤꯟꯅ ꯂꯩꯕ ꯃꯁꯤꯃꯗꯤ ꯃꯥꯏꯀꯩꯒꯤ ꯄ꯭ꯔꯖꯥ ꯑꯃ ꯑꯣꯏꯅ ꯃꯤꯌꯥꯝꯒꯤ ꯃꯤꯍꯨꯠ ꯑꯃ ꯑꯣꯏꯅ ꯑꯩꯈꯣꯏ ꯄꯦꯟꯖꯗ꯭ꯔꯦ ꯃꯔꯝꯗꯤ ꯃꯈꯣꯏ ꯍꯨꯝꯐꯨꯅ ꯆꯞ ꯃꯥꯟꯅꯔꯒ ꯏꯔꯥꯏ ꯂꯥꯏꯅ ꯀꯟꯇ꯭ꯔꯣꯜ ꯇꯧꯔꯒ ꯏꯔꯥꯡꯁꯤ ꯁꯣꯜꯕ ꯇꯧꯕ ꯌꯥꯕ ꯄꯣꯠꯁꯤꯗ ꯃꯈꯣꯏꯅ ꯇꯨꯃꯤꯟꯅ ꯐꯝ ꯀꯣꯜꯂꯒ ꯍꯧꯖꯤꯛꯐꯥꯎꯗ ꯇꯨꯃꯤꯟꯅ ꯂꯩꯕ ꯑꯃꯁꯨꯡ ꯁꯦꯟꯇꯔꯒꯤ ꯁꯥꯏꯠꯇꯒꯤꯁꯨ ꯍꯧꯖꯤꯛꯐꯥꯎꯗ ꯃꯤꯠꯌꯦꯡ ꯑꯝꯇ ꯆꯪꯉꯛꯇꯕ ꯃꯁꯤꯃꯗꯤ ꯃꯥꯏꯀꯩꯒꯤ ꯄ꯭ꯔꯖꯥꯒꯤ ꯃꯌꯥꯝꯒꯤ ꯃꯍꯨꯠ ꯁꯤꯜꯂꯒ ꯑꯩꯈꯣꯏ ꯄꯦꯟꯗꯕꯒꯤ ꯈꯣꯜꯂꯥꯎ ꯑꯃꯗꯤ ꯃꯈꯣꯏ ꯍꯨꯝꯐꯨꯒꯤ ꯃꯊꯛꯇ ꯊꯝꯅꯤꯡꯉꯦ ꯃꯈꯣꯏ ꯍꯨꯝꯐꯨꯃꯛ ꯑꯊꯨꯕ ꯃꯇꯝꯗ ꯆꯨꯡꯁꯤꯟꯅꯔꯒ ꯁꯣꯂꯨꯁꯟ ꯑꯃ ꯄꯨꯔꯛꯑꯒ ꯄ꯭ꯔꯖꯥ ꯃꯌꯥꯝꯁꯦ ꯑꯃꯨꯛꯇꯪ ꯂꯩꯇꯥꯅ ꯂꯩꯍꯟꯕꯗꯨ ꯄꯥꯝꯃꯦ ꯍꯥꯏꯕ ꯋꯥꯐꯝꯁꯤꯃꯒ ꯑꯩꯒꯤ ꯁꯥꯏꯠꯇꯒꯤ ꯊꯝꯖꯒꯦ ꯈꯨꯟꯗ꯭ꯔꯥꯛꯄꯝ ꯀꯦꯟꯗ꯭ꯔꯁꯤꯒꯤ ꯑꯋꯥꯕ ꯌꯥꯝꯅ ꯑꯋꯥꯕꯁꯤ ꯅꯪꯃꯜꯂꯦ ꯍꯧꯖꯤꯛꯇꯤ ꯌꯦꯡꯉꯣ ꯂꯩꯇꯥꯝꯄꯣꯛꯄꯤ ꯏꯀꯧ ꯌꯦꯡꯒꯨꯃꯥꯟ ꯗꯣꯂꯥꯏ ꯊꯥꯕꯤ ꯃꯁꯤ ꯃꯌꯥꯝꯁꯦ ꯂꯣꯏꯅ ꯃꯩ ꯊꯥꯔꯛꯄ ꯆꯦꯜꯂꯛꯄ ꯃꯇꯝꯗ ꯑꯩꯈꯣꯏꯒꯤ ꯁꯤꯗꯩꯁꯤꯗ ꯏꯍꯥꯟ ꯍꯥꯟꯅ ꯆꯦꯜꯂꯛꯇꯅ ꯊꯨꯡꯉꯩ ꯊꯨꯡꯉꯕꯁꯤꯗ ꯑꯩꯈꯣꯏꯁꯦ ꯃꯁꯤꯗꯩ ꯑꯩꯈꯣꯏꯁꯦ ꯃꯣꯏꯒꯤ ꯃꯇꯦꯡ ꯇꯧꯗꯕ ꯌꯥꯗꯦ ꯍꯥꯏꯗꯅ ꯃꯣꯏꯒꯤ ꯑꯁꯣꯛ ꯑꯄꯟ ꯌꯥꯎꯔꯛꯏꯕꯁꯤꯡꯁꯦ ꯑꯩꯈꯣꯏ ꯁꯤ ꯍꯣꯁꯄꯤꯇꯥꯜꯁꯦ ꯅꯛꯄꯁꯤꯗ ꯑꯩꯈꯣꯏ ꯄꯨꯁꯟꯗꯅ ꯃꯣꯏꯕꯨ ꯂꯥꯏꯀꯟꯅꯕꯤꯔꯝꯃꯤ ꯂꯥꯏꯀꯟꯅꯕꯤꯔꯝꯕꯗꯒꯤ ꯑꯩꯈꯣই ꯁꯤ ꯀꯝꯃ꯭ꯌꯨꯅꯤꯇꯤ ꯍꯣꯜꯁꯤꯗ ꯃꯌꯥꯝꯁꯦ ꯂꯦꯛꯃꯤꯟꯅꯁꯤ ꯍꯥꯏꯗꯅ ꯑꯩꯈꯣꯏꯁꯦ ꯄꯨꯂꯞ ꯃꯣꯏꯒꯤ ꯑꯋꯥ ꯑꯅꯥꯁꯦ ꯁꯔꯨꯛ ꯌꯥꯗꯅ ꯑꯩꯈꯣꯏ ꯃꯌꯥꯝ ꯍꯣꯠꯅꯃꯤꯟꯅꯔꯝꯕꯗꯒꯤ ꯃꯌꯥꯝ ꯑꯀꯣꯏꯕꯁꯤ ꯑꯩꯈꯣꯏꯒꯤ ꯆꯤꯡꯅ ꯀꯣꯏꯁꯟꯕ ꯂꯝꯅꯤꯅ ꯑꯩꯈꯣꯏꯅ ꯇꯝꯄꯥꯛ ꯑꯣꯏꯅ ꯇꯧꯔꯒ ꯊꯦꯜ ꯑꯣꯏꯅ ꯂꯩꯕ ꯃꯣꯏꯅ ꯆꯤꯡꯒꯤ ꯂꯝ ꯑꯣꯏꯈꯤꯕꯅꯤꯅ ꯃꯣꯏꯅ ꯀꯥꯞꯁꯜꯂꯛꯄ ꯃꯈꯣꯟꯁꯦ ꯇꯥꯕꯗ ꯑꯩꯈꯣꯏꯁꯦ ꯂꯩꯕ ꯉꯝꯗꯗꯅ ꯑꯩꯈꯣꯏ ꯃꯁꯤꯗ ꯂꯩꯔꯗꯤ ꯑꯩꯈꯣই ꯍꯤꯡꯕ ꯉꯝꯃꯔꯣꯏ ꯑꯗꯨꯅ ꯑꯩꯈꯣꯏꯁꯦ ꯄꯨꯂꯤꯁꯀꯤꯗ ꯁꯒꯣꯃꯥꯡ ꯑꯁꯤꯗ ꯄꯨꯂꯤꯁ ꯀꯩꯅꯣꯝꯃ ꯂꯩꯕꯁꯤꯗ ꯆꯦꯟꯁꯤꯜꯂꯁꯤ ꯑꯗꯨꯒ ꯃꯣꯏꯁꯤꯒꯤ ꯃꯔꯛꯇ ꯂꯩꯔꯒꯗꯤ ꯑꯩꯈꯣꯏ ꯈꯤꯇꯪ ꯁꯥꯐꯒꯗ꯭ꯔꯥ ꯍꯥꯏꯗꯅ ꯈꯟꯗꯅ ꯑꯩꯈꯣꯏꯁꯤ ꯃꯌꯥꯝꯁꯦ ꯄꯨꯂꯞ ꯑꯩꯈꯣꯏꯒꯤ ꯁꯤꯒꯤ ꯈꯦꯋꯥꯒꯤ ꯂꯩꯔꯤꯕ ꯅꯨꯄꯤꯁꯤꯡꯁꯦ ꯇꯧꯔꯒ ꯑꯩꯈꯣꯏ ꯆꯦꯜꯂꯦ ꯅꯨꯄꯥ ꯍꯩꯅ ꯑꯩꯈꯣꯏ ꯁꯤꯗ ꯂꯩꯍꯧꯔꯤꯕ ꯑꯩꯈꯣꯏꯗꯤ ꯈꯨꯟꯁꯤ ꯊꯥꯗꯣꯛꯑꯝꯃꯒ ꯆꯠꯄ ꯌꯥꯗꯦ ꯑꯩꯈꯣꯏ ꯈꯨꯟꯖꯥꯁꯦ ꯀꯟꯗꯕ ꯌꯥꯗꯦ ꯑꯩꯈꯣꯏ ꯉꯥꯛꯍꯧꯒꯅꯤ ꯍꯥꯏꯗꯅ ꯃꯣꯏꯁꯦ ꯉꯥꯛꯇꯅ ꯂꯩꯍꯧꯔꯒ ꯑꯩꯈꯣꯏ ꯅꯨꯄꯤ ꯑꯉꯥꯡ ꯅꯨꯄꯤ ꯌꯥꯎꯔꯤꯕ ꯆꯦꯟꯕ ꯆꯣꯡꯕ ꯉꯝꯗꯕꯁꯤꯡꯁꯦ ꯄꯨꯂꯤꯁꯀꯤ ꯑꯁꯤꯗ ꯆꯦꯟꯁꯤꯜꯂ ꯂꯩꯖꯩ ꯃꯗꯨꯒꯤ ꯅꯣꯡꯉꯥꯟꯕ ꯃꯇꯨꯡꯗ ꯑꯩꯈꯣꯏꯁꯤ ꯌꯨꯝꯗ ꯁꯤꯗꯩꯁꯤꯗ ꯑꯩꯈꯣꯏ ꯂꯩꯔꯁꯦꯅ ꯍꯜꯂꯛꯑꯦ ꯍꯜꯂꯛꯄ ꯃꯇꯨꯡꯗ ꯑꯩꯈꯣꯏ ꯁꯤ ꯂꯩꯇꯥꯝꯄꯣꯛꯄꯤ ꯗꯣꯂꯥꯏ ꯊꯥꯕꯤ ꯃꯁꯤꯗꯩꯁꯤꯗ ꯀꯣꯏꯕꯁꯦ ꯃꯣꯏꯁꯦ ꯀꯥꯞꯅꯗꯅ ꯃꯣꯏꯅ ꯈꯨꯠꯂꯥꯏ ꯄꯥꯏꯕ ꯅꯣꯡꯃꯩ ꯄꯥꯏꯔꯤꯕ ꯅꯍꯥꯔꯣꯟ ꯀꯣꯀꯤ ꯂꯥꯂꯧꯕꯁꯤꯡ ꯃꯣꯏꯅ ꯀꯥꯞꯁꯜꯂꯛꯄꯗꯒꯤ ꯑꯩꯈꯣꯏꯁꯦ ꯑꯃꯨꯛ ꯆꯦꯟꯕꯁꯤꯗꯒꯤ ꯃꯁꯤꯗꯤ ꯀꯃꯥꯏꯅ ꯇꯧꯅꯤ ꯑꯩꯈꯣꯏ ꯃꯁꯤ ꯆꯦꯟꯗꯅ ꯁ꯭ꯋꯥꯏꯗ ꯂꯩꯕꯗꯗꯤ ꯑꯉꯥꯡ ꯅꯨꯄꯤꯁꯤꯡꯁꯦ ꯑꯩꯈꯣꯏꯅ ꯆꯦꯟꯕ ꯆꯣꯡꯕ ꯉꯝꯗꯕꯁꯤꯡꯁꯤꯗꯤ ꯈꯤꯇꯪ ꯃꯐꯝ ꯆꯥꯕ ꯁꯥꯐꯒꯗꯧꯕ ꯃꯐꯝꯗ ꯆꯠꯁꯤ ꯍꯥꯏꯗꯅ ꯑꯩꯈꯣꯏꯁꯦ ꯑꯉꯥꯡ ꯅꯨꯄꯤꯁꯤꯡꯁꯦ ꯄꯨꯔꯒ ꯆꯠꯂꯦ ꯅꯨꯄꯥꯁꯤꯡꯁꯤꯅ sida ꯂꯩꯍꯧꯕꯁꯤꯗ ꯑꯩꯈꯣꯏ ꯆꯦꯜꯂꯤꯕ ꯑꯩꯈꯣꯏꯁꯦ ꯂꯩꯕ ꯉꯝꯗꯦ ꯍꯥꯏꯗꯤ ꯏꯆꯥ ꯏꯁꯨ ꯑꯩꯒꯤ ꯏꯄꯨꯔꯣꯏꯕ ꯂꯩꯔꯤꯕ ꯏꯆꯤꯟ ꯏꯅꯥꯎꯁꯤꯡꯁꯤꯅ ꯁꯤꯗꯩꯁꯤꯗ ꯉꯥꯛꯇꯅ ꯂꯩꯍꯧꯔꯒ ꯑꯩꯈꯣꯏꯅ ꯃꯐꯝ ꯖꯒꯥꯗꯨꯗ ꯆꯪꯖꯐꯝ ꯂꯧꯔꯤꯕꯗꯨꯗ ꯅꯨꯡꯉꯥꯏꯅ ꯂꯩꯊꯣꯛꯄ ꯄꯦꯟꯊꯣꯛꯄ ꯉꯝꯗꯦ ꯃꯁꯤꯒꯨꯝꯕ ꯃꯌꯥꯝꯁꯤꯅ ꯑꯩꯈꯣꯏꯁꯦ ꯇꯪꯗꯨ ꯂꯩꯇꯥꯗꯅ ꯂꯩꯔꯕ ꯃꯐꯝꯁꯤꯗ ꯁꯔꯀꯥꯔꯒꯤ ꯃꯥꯌꯣꯛꯇꯒꯤ ꯉꯁꯤꯐꯥꯎꯗ ꯀꯔꯤꯒꯨꯝꯕꯤ ꯑꯃ ꯌꯦꯡꯁꯤꯟꯕꯤꯗꯗꯅ ꯑꯩꯈꯣꯏꯒꯤ ꯈꯨꯟꯗ꯭ꯔꯥꯛꯄꯝ ꯀꯦꯟꯗ꯭ꯔꯁꯤꯕꯨ ꯌꯥꯝꯅ ꯊꯧꯑꯣꯏꯗ꯭ꯔꯕ꯭ꯔꯥ ꯅꯨꯡꯁꯤꯕꯤꯗ꯭ꯔꯕ ꯑꯩꯈꯣꯏꯁꯦ ꯂꯣꯏꯅ ꯁꯤꯔꯣ ꯍꯥꯏꯔꯤꯕ꯭ꯔꯥ ꯃꯁꯤꯁꯤꯃ ꯁꯔꯀꯥꯔꯒꯤ ꯃꯥꯌꯣꯛꯇꯒꯤ ꯌꯦꯡꯍꯟꯅꯤꯡꯉꯤ ꯑꯗꯨꯕꯨ ꯑꯩꯈꯣꯏ ꯑꯋꯥ ꯑꯅꯥ ꯇꯥꯔꯤꯕ ꯃꯌꯥꯝꯁꯤꯗ ꯑꯩꯈꯣꯏꯒꯤ ꯒ꯭ꯔꯨꯞ ꯀꯌꯥꯅ ꯑꯩꯈꯣꯏꯒꯤ ꯁꯤ ꯃꯇꯦꯡ ꯇꯧꯕꯤꯔꯛꯏꯕꯁꯤꯁꯨ ꯍꯟꯅ ꯊꯥꯒꯠꯆꯔꯤ ꯑꯩꯈꯣꯏ ꯑꯋꯥ ꯑꯅꯥ ꯀꯟꯕꯤꯔꯤꯕꯁꯦ ꯃꯁꯤꯁꯨ ꯌꯥꯝ ꯊꯥꯒꯠꯆꯩ ꯑꯩꯒꯤ ꯁꯥꯏꯠꯇꯒꯤ ꯃꯩꯔꯥ ꯄꯥꯏꯕꯤ ꯂꯥꯛꯏꯕ ꯑꯗꯒꯤ ꯂꯥꯛꯏꯕ ꯏꯆꯤꯜ ꯏꯅꯥꯎꯁꯤꯡꯁꯤꯁꯨ ꯌꯥꯝ ꯊꯥꯒꯠꯆꯩ ꯅꯨꯡꯁꯤꯖꯩ ꯑꯗꯨꯒ ꯑꯩꯈꯣꯏꯒꯤ ꯁꯤꯒꯤꯗꯤ ꯁꯔꯀꯥꯔꯅ ꯑꯃꯨꯛꯇꯪ ꯃꯤꯠꯌꯦꯡ ꯆꯪꯕꯤꯔꯒ ꯑꯩꯈꯣꯏꯁꯤꯕꯨ ꯇꯪꯗꯨ ꯂꯩꯇꯥꯅ ꯍꯤꯡꯍꯟꯕ ꯄꯥꯝꯃꯤ ꯑꯗꯨꯒ ꯃꯣꯏꯅ ꯉꯥꯛꯄꯤꯔꯔꯣꯏ ꯍꯥꯏꯇꯥꯔꯒꯗꯤ ꯑꯩꯈꯣꯏ ꯏꯁꯥꯁꯨ ꯑꯩꯈꯣꯏꯁꯨ
नुपी ओइरसु अखोई खुलाई पियु अखोई लान थेंगना पचंगे सी हाइजनिंग सी हारगा मयाम दे बिदै हौजै अहंबा लान हरपा मतमदा अखोइना खेवासुदा मै चाकपा हौरकदरे हाइदना अहिंगदा तुमदे अदुम सांगगा लै द नोंगानबा मतमदि अपिकु इसाजिंजे सिगदबु सरukpudi हाइदना इसाजिंजे थाइदोगा पांगैदा मतम खरा लेजरुरे अदो ngarang je laksabane ado ingnem poksu naraga hale pikli baisa singju naraga hale lebum chapong khangdana yamna wana lele adubu इचा जिंगी खलगा अखोई थवाई थारबसु थागे हाइदना इचा सिंजिगे खलगा खोई हिंगनब लंबी चेंचबनी सी हारगा लोइसन चलगे का थवाई तबु हिंगलदी हाइदना लांजेलिबा मियोइदुना हयेंग लाल लोरबा मतुंगदा हलकपा मतमदा तांगोय ओलबा महाकी मयुमदो उरगा खनगदबा वाखंदो इमिचिना संगसंगना उई मदुना मरम ओइरगाने अखोई मणिपुरदा अथुबा मतमदा तंगदाबा शांति अमा अखोई पुरकपा पामी मरम अदुना अखोई खुदिमक इसा इसाना निंगजाबा ईश्वरबु खुरुमदुना अदुगुमा शांति अमा हलकपा मक ओइसनु ngasi akhoi yam warba mikup tang khanghogna thokkiba dugumlaba akhoi gi megi tang ahum dagi ngasi bogtha akhoi nimit tarani supna haukraba dugumlaba yamna pungni nungsiningai oiraba akhoi na khangak padigi amuk khanna akhoi sumaina thokkidriba tholakpasu pamdraba sungma thogdoksida akhoi ngasi lengbirakriba akhoi singjai megi akhoi mongkhang lambi haiba haina tazaki adugi ibung ipasing amadi akhoi gi isung imanabi amadi mara paibi gi punamak akhoi ngasigi asuk amna waraba mikupsida akhoi thokliba thodok haibadi all manipur gi mafam akhoi district ahumnana hena thui natra hantaki se akhoi all manipur gi mafam da aduga akhoi imphal east ke manung dosu akhoi khunrakpam kendra sina hena amu sidai manung sida akhoi yam wana thengnajaba adugum lab kendra mani aduga akhoi gi ikau duga letam bupi degi hauraga akhoi sigi akhoi jingjeng gi wang haiba tare ko sigi sida jingjeng haina khangna jai akhoi sigi se si wang sidagi akhoi leibe ibung ipa khudimakna akhoi khewa company gi ibung ipa sidang natana akhoi leibi ba ibung ipa khudimakna akhoi thauna leina akhoi kaiba yaroi haidana akhoi gi leiba akhoi gi yum kai mayama ngaktana sendana akhoi hona bi se akhoi ibung ipa khudimakna akhoi hona biri aduda akhoi nupi oibi akhoi na su khangchek masi langna hona bi haiba do hujik langaga akhoi hona jari ahing nung thil akhoi ka akhoi khaidana akhoi masi awaba khangna khang awaba haiba do leitana haiba tare akhoi wawai haiba haijaroi haibadi akhoi ngakna sena akhoi thawai hakchang chokna haibadi yamna awaba mikup haibado akhoi sidaidagi hena ware haiba akhoi leite haiba akhoi nupi mayam sina huji akhoi khangi bamse akhoi kai haina paudum don haiba khangde aduna huji wai haiba wahidi haidana akhoi masi thengnagi gani haiba wapam si thamjarga ngasi lengbi rakriba akhoi gi mongkhang lambi gi kinje singjamai gi ibung ipa sing amadi imaibel sing bu akhoi haninga leitana khewa company gi maigai dagi amadi ei isa gi maigai dagi akhoi thagar wahi si akhoi phongdok seningdana ai wahi matik stang haijage na ai thoksarakpani punamak pu khurumjari akhoi gi maibel mara paibi sing ahamda ikai khumnu buchari mayam gi thamoi da akhoi na loijing loya da aduga singkhong singya da akhoi na sidai sida wana khanga imphal da leiba mioi khudimna nungaina tummaga charaga thakdana lei haiba wafam si khanbiramgani masi sukan khanbiganu ada mayol lamda imphal da leiriba yumthong khudimakta leibiriba hallaman imaibel manopa isino silase khudimmakna matam khudimmakta sumaina loijing loya da leiriba bipum khudimmakki damakta akhoi pambom wangna thangalaga mayam gi damakta lepi haibasigi khudam amakak ai haijarake akhoi na hojik imphal da lekai da akhoi na yaksang sports to matam da yumthong khudingi chatlaga akhoi na paisa khai matam da sukimatik paisa yam taba wai adubu sumai tawduna akhoi na loijing loya da leiriba imaibel singi isilinau isilise mayam sigi mateng pangba chatnabagi damakta akhoi na mayakta laudang laubada club amamgi mangolda ngaktang box ama thambada ngaktang manungda lising nifu yankai tagiba nifu tagiba yankai tagiba lising ubu tagiba lak tagiba khangok de mikupta aduguma mayam sini akhoi na
ꯃꯁꯤ ꯐꯥꯎꯕꯗ ꯑꯩꯅ ꯆꯠꯆꯔꯨꯕꯗ ꯏꯍꯥꯟ ꯍꯥꯟꯕꯗ ꯑꯩꯈꯣꯏ ꯆꯨꯔꯆꯥꯟꯄꯨꯔ ꯃꯥꯏꯀꯩꯔꯣꯝꯗꯒꯤ ꯂꯥꯛꯑꯒ ꯃꯣꯏꯔꯥꯡꯗ ꯂꯩꯔꯤꯕ ꯌꯥꯝꯈ꯭ꯔꯕ ꯃꯤꯌꯥꯝꯗꯨꯒꯤ ꯑꯩꯈꯣꯏ ꯃꯇꯦꯡ ꯄꯥꯡꯕ ꯆꯠꯆꯔꯨꯔꯦ ꯑꯗꯨꯒ ꯏꯝꯐꯥꯜ ꯋꯦꯁꯀꯤ ꯈ꯭ꯋꯥꯏꯗꯒꯤ ꯃꯅꯤꯡ ꯊꯪꯕ ꯑꯩꯈꯣꯏꯒꯤ ꯂꯩꯃꯈꯣꯡꯒ ꯇꯥꯏꯅꯕ ꯑꯩꯈꯣꯏ ꯀꯧꯇ꯭ꯔꯨꯛꯀ ꯁꯦꯟꯖꯝ ꯆꯤꯔꯥꯡꯒ ꯁꯦꯟꯖꯝ ꯆꯤꯔꯥꯡꯁꯤꯗꯤ ꯑꯩꯈꯣꯏꯅ ꯆꯠꯆꯔꯨꯕꯗꯨ ꯁꯦꯟꯖꯝ ꯆꯤꯔꯥꯡꯒꯤ ꯈꯨꯟꯖꯥ ꯑꯃ ꯅꯣꯡꯃꯩ ꯄꯥꯜꯂꯒ ꯂꯩꯈꯤꯗꯦ ꯑꯗꯨꯒ ꯈꯨꯔꯈꯨꯜꯒꯤ ꯃꯌꯥꯝ ꯅꯍꯥꯟ ꯐꯦꯁꯕꯨꯛꯇ ꯑꯍꯥꯟꯕꯗ ꯎꯈꯤꯕ ꯑꯩꯈꯣꯏꯒꯤ ꯃꯈꯨꯠꯇ ꯇꯨꯡꯕꯨꯟꯅꯔꯒ ꯑꯍꯜ ꯑꯃ ꯃꯈꯧꯔꯤꯗ ꯀꯥꯎꯕꯒꯤ ꯃꯌꯥꯝꯅ ꯐꯦꯁꯕꯨꯛꯇ ꯎꯕꯤꯔꯝꯒꯅꯤ ꯃꯗꯨ ꯈꯨꯔꯈꯨꯜꯒꯤ ꯍꯥꯟꯅꯒꯤ ꯄ꯭ꯔꯙꯥꯟ ꯑꯣꯏꯕꯤꯔꯝꯕ ꯑꯦꯛꯁ ꯄ꯭ꯔꯙꯥꯟꯅꯤ ꯑꯩꯈꯣꯏꯒꯁꯨ ꯑꯗꯨꯝ ꯈꯪꯅꯖꯩ ꯑꯗꯨꯗ ꯍꯥꯏꯔꯤꯕ ꯀꯨꯀꯤ ꯈꯨꯜꯁꯤꯒ ꯃꯈꯣꯏꯒꯁꯤ ꯏꯊꯪ ꯊꯪꯅꯔꯦ ꯊꯪꯅꯕꯁꯤꯗ ꯁꯨꯃꯥꯏꯅ ꯀꯥꯡꯂꯨꯞꯀꯤ ꯏꯔꯥꯡꯁꯤ ꯂꯥꯛꯀꯅꯤ ꯈꯪꯗꯕꯅꯤꯅ ꯂꯥꯛꯇ꯭ꯔꯤꯉꯩ ꯃꯃꯥꯡꯗꯗꯤ ꯅꯨꯄꯤꯁꯤꯡꯁꯨ ꯑꯗꯨꯝ ꯃꯇꯥ ꯁꯥꯟꯅꯕ ꯑꯗꯨꯒ ꯅꯨꯄꯥꯁꯤꯡꯁꯨ ꯑꯗꯨꯝ ꯃꯔꯨꯞ ꯃꯄꯥꯡ ꯃꯇꯥꯎ ꯁꯥꯟꯅꯕ ꯉꯥꯛꯇꯅꯤ ꯂꯣꯏ ꯈꯪꯅꯕ ꯁꯤꯗꯩ ꯁꯨꯝ ꯀꯥꯈꯠꯈ꯭ꯔꯒ ꯆꯤꯡꯗꯒꯤ ꯃꯥꯟꯗꯒꯤ ꯄꯣꯠꯁꯤ ꯑꯃꯨꯛ ꯄꯨꯊꯔꯛꯄ ꯑꯗꯨꯒ ꯇꯝꯄꯥꯛꯇꯒꯤ ꯑꯩꯈꯣꯏꯒꯤ ꯄꯦꯔꯨꯛ ꯅꯨꯡꯂꯨꯛ ꯃꯌꯥꯝꯁꯤ ꯄꯨꯂꯞ ꯍꯦꯛꯑꯒ ꯆꯤꯡꯗ ꯑꯃꯨꯛ ꯊꯤꯜꯂꯨꯕ ꯑꯗꯩ ꯆꯤꯡꯒꯤ ꯑꯁꯪ ꯑꯃꯥꯟꯁꯤ ꯁꯨꯃꯥꯏꯅ ꯇꯧꯔꯒ ꯅꯨꯡꯁꯤꯅ ꯂꯩꯔꯝꯕꯁꯦ ꯅꯨꯃꯤꯠꯇꯨꯗꯗꯤ ꯃꯥꯅ ꯑꯩ ꯏꯇꯥꯎ ꯉꯥꯛꯇꯅꯤ ꯑꯩꯒ ꯈꯪꯅꯕ ꯉꯥꯛꯇꯅꯤ ꯑꯩꯉꯣꯟꯗꯗꯤ ꯀꯔꯤꯝ ꯇꯧꯔꯛꯑꯣꯏꯅ ꯃꯥꯅ ꯆꯪꯉꯨꯕꯅꯤ ꯆꯪꯉꯨꯀꯥꯟꯁꯤꯗ ꯃꯣꯏꯒꯤ ꯈꯨꯟꯒꯤ ꯑꯉꯥꯡ ꯈꯔ ꯑꯗꯥꯏꯗ ꯈꯠꯅꯔꯦ ꯆꯩꯅꯔꯦ ꯇꯥꯕꯗꯨꯗ ꯃꯥꯅ ꯈꯥꯝꯃꯨꯒꯦꯅ ꯆꯠꯄꯗ ꯑꯗꯨ ꯃꯥ ꯗꯁꯥ ꯇꯥꯔꯦ ꯎꯆꯤꯟꯅꯥꯆꯤꯟꯅ ꯃꯥ ꯁꯤꯗ꯭ꯔꯦ ꯈꯧꯔꯤ ꯎꯇꯣꯡꯁꯤ ꯀꯥꯏꯔꯦ ꯑꯗꯨꯒ ꯍꯧꯖꯤꯛꯁꯤ ꯍꯣꯁꯄꯤꯇꯥꯜꯗ ꯂꯩ ꯃꯥ ꯀꯩꯅꯣꯗꯤ ꯍꯤꯡꯍꯧꯗ꯭ꯔꯦ ꯁꯨꯃꯥꯏꯅ ꯇꯧꯗꯅ ꯆꯞ ꯃꯥꯟꯅꯩ ꯑꯩꯈꯣꯏꯒꯤ ꯁꯤꯗ ꯂꯩꯕꯤꯔꯝꯃꯤꯕ ꯏꯃꯥ ꯏꯕꯦꯜ ꯂꯩꯕꯤꯔꯝꯃꯤꯕ ꯁꯨꯃꯥꯏꯅ ꯇꯧꯗꯅ ꯑꯩꯈꯣꯏ ꯀꯧꯇ꯭ꯔꯨꯛ ꯍꯥꯏꯔꯤꯕ ꯈꯨꯟꯁꯤꯗꯁꯨ ꯏꯃꯥ ꯏꯕꯦꯜ ꯃꯌꯥꯝꯁꯤꯅ ꯑꯩꯈꯣꯏꯒꯤ ꯏꯆꯤꯟ ꯏꯅꯥꯎ ꯃꯌꯥꯝ ꯑꯩꯈꯣꯏꯒꯤ ꯆꯤꯡꯈꯣꯡꯗ ꯑꯩꯈꯣꯏ ꯃꯣꯏꯒꯤꯗꯤ ꯕꯪꯀꯔꯒ ꯁꯥꯔꯒ ꯑꯩꯈꯣꯏꯅ ꯀꯩꯅꯣ ꯄꯨꯔꯒ ꯆꯠꯂꯦ ꯑꯩꯈꯣꯏꯒꯤ ꯃꯈꯣꯏꯅ ꯑꯩꯈꯣꯏꯗ ꯍꯥꯟꯅ ꯄꯥꯎ ꯄꯤꯔꯛꯄ ꯃꯈꯣꯏꯗꯤ ꯑꯩꯈꯣꯏꯒꯤ ꯑꯁꯥꯝ ꯔꯥꯏꯐꯜꯒꯤ ꯄꯥꯔꯁꯣꯅꯦꯜꯁꯤꯡꯁꯤꯅ ꯃꯈꯣꯏꯒꯤ ꯑꯐꯕ ꯈꯨꯠꯂꯥꯏꯗ ꯅꯠꯇꯅ ꯑꯩꯈꯣꯏꯒꯤ ꯕꯥꯏꯅꯣꯀꯨꯂꯔ ꯗꯣꯔꯕꯤꯟ ꯃꯣꯏꯅ ꯂꯥꯞꯅ ꯌꯦꯡꯉꯛꯄꯗ ꯏꯉꯥꯟ ꯉꯥꯟꯅ ꯎꯅꯕꯁꯦ ꯃꯣꯏꯗꯤ ꯗꯣꯔꯕꯤꯟꯁꯦ ꯂꯣꯏ ꯄꯥꯏꯈ꯭ꯔꯦ ꯑꯗꯣ ꯑꯩꯈꯣꯏꯗꯤ ꯗꯣꯔꯕꯤꯟ ꯐꯠꯇꯦ ꯍꯥꯏꯗꯅ ꯑꯩꯈꯣꯏꯅ ꯁꯤꯗꯒꯤ ꯑꯐꯕ ꯃꯈꯜꯒꯤ ꯑꯩꯈꯣই ꯗꯣꯔꯕꯤꯟ ꯈꯔ 3-4 ꯄꯨꯔ ꯆꯠꯂꯝꯃꯤ ꯏꯃꯥ ꯏꯕꯦꯟꯁꯤꯡꯗ ꯈꯔ ꯄꯤꯔꯝꯃꯤ ꯑꯗꯩ ꯀꯣꯛꯇꯨꯛꯇ ꯑꯗꯩ ꯁꯦꯟꯖꯝ ꯆꯤꯔꯥꯡꯗ ꯑꯗ ꯃꯣꯏꯅ ꯕꯤꯂꯥꯝꯕꯥꯇꯤ ꯕꯣꯔꯥꯅ ꯕꯪꯀꯔ ꯁꯥꯔꯒ ꯁꯤꯗꯒꯤꯅ ꯃꯤꯅꯤꯠ 10ꯃꯨꯛ ꯆꯠꯂꯒ ꯀꯨꯀꯤ ꯈꯨꯟꯁꯦ ꯑꯗꯨꯝ ꯂꯩꯕ ꯑꯗ ꯑꯩꯈꯣꯏꯅ ꯕꯥꯏꯅꯣꯀꯨꯂꯔ ꯊꯥꯔ ꯌꯦꯡꯀꯥꯟꯗ ꯃꯣꯏ ꯑꯥꯗ ꯑꯗꯨꯝ ꯂꯩꯕꯗꯨ ꯂꯣꯏ ꯎꯏ ꯃꯥꯔꯨꯇꯤ ꯀꯥꯔꯒ ꯈꯥꯝꯕ ꯀꯩꯗꯧꯕ ꯂꯣꯏ ꯎꯔꯦ ꯑꯗꯩ ꯃꯣꯏꯅ ꯍꯥꯏ ꯃꯣꯏꯅ ꯅꯍꯥꯟꯒꯩ ꯑꯩꯈꯣꯏꯅ ꯀꯩꯗꯧꯔꯤꯒꯦꯁꯦ ꯏꯉꯥꯟ ꯉꯥꯟꯅ ꯎꯔꯝꯕꯅꯤ ꯍꯧꯖꯤꯛꯇꯤ ꯑꯩꯈꯣꯏ ꯀꯌꯥꯝ ꯅꯨꯡꯉꯥꯏꯔꯦ ꯃꯣꯏ ꯍꯧꯖꯤꯛ ꯀꯩꯗꯧꯔꯤ ꯃꯣꯏ ꯀꯔꯤ ꯈꯟꯅꯔꯤ ꯃꯤꯇꯤꯡ ꯇꯧꯔꯤꯕ꯭ꯔꯥ ꯃꯣꯏ ꯀꯨꯝꯊꯔꯛꯀꯗꯧꯔꯤꯕ꯭ꯔꯥ ꯍꯥꯏꯕꯁꯦ ꯑꯩꯈꯣꯏ ꯕꯥꯏꯅꯣꯀꯨꯂꯔꯁꯤꯒꯤ ꯃꯇꯦꯡꯅ ꯏꯉꯥꯟ ꯉꯥꯟꯅ ꯎꯕ ꯐꯪꯒꯅꯤ ꯑꯩꯈꯣꯏ ꯑꯁꯨꯛꯀꯤ ꯃꯇꯤꯛ ꯅꯨꯡꯉꯥꯏꯖꯔꯦꯅ ꯃꯣꯏ ꯁꯨꯃꯥꯏꯅ ꯇꯧꯗꯅ ꯑꯩꯈꯣꯏꯒꯤ ꯆꯤꯡꯈꯣꯡ ꯆꯤꯡꯌꯥꯗ ꯂꯩꯔꯤꯕ ꯑꯗꯒꯤ ꯁꯤꯗ ꯑꯩꯈꯣꯏꯒꯤ ꯏꯃꯥ ꯏꯕꯦꯜ ꯃꯌꯥꯝꯁꯤꯅ ꯑꯩꯈꯣই ꯁꯤꯗ ꯆꯞ ꯆꯥꯅ ꯊꯦꯡꯅꯒꯅꯤ ꯅꯨꯄꯥ ꯅꯍꯥ ꯑꯣꯏꯕꯁꯤꯡꯁꯤꯅ ꯑꯩꯈꯣꯏ ꯈꯨꯟꯒꯤ ꯑꯀꯣꯏꯕ ꯉꯥꯛꯑꯒ ꯃꯌꯥꯝꯗꯨꯒꯤ ꯆꯥꯅ ꯊꯛꯅꯕꯅ ꯑꯩꯈꯣꯏꯅ ꯁꯣꯝꯗ ꯑꯦꯔꯦꯟꯖ ꯇꯧꯔꯒ ꯄꯥꯂꯤ ꯄꯨꯅꯔꯒ ꯈꯔ ꯑꯃꯨꯛ ꯆꯥꯛ ꯆꯥꯕ ꯂꯥꯛꯄ ꯈꯔ ꯑꯃꯅ ꯑꯃꯨꯛ ꯑꯥꯗ ꯉꯥꯛꯈꯤꯕ ꯑꯗꯨ ꯁꯨꯃꯥꯏꯅ ꯇꯧꯅꯔꯒ ꯑꯩꯈꯣꯏꯒꯤ ꯌꯥꯔꯦꯛ ꯁꯟꯇ꯭ꯔꯤ ꯇꯥꯟꯅꯔꯒ ꯍꯥꯏꯕ ꯇꯥꯏ ꯁꯨꯃꯥꯏꯅ ꯇꯧꯗꯅ ꯇꯧꯔꯤꯕ ꯄꯨꯝꯅꯃꯛꯁꯦ ꯑꯩꯈꯣꯏ ꯏꯝꯐꯥꯜꯗ ꯂꯩꯔꯤꯕ ꯃꯌꯥꯝꯁꯤꯅ ꯀꯩꯝꯇ ꯈꯪꯗꯕ ꯅꯠꯇꯦ ꯑꯩꯈꯣꯏ ꯂꯣꯏꯅꯃꯛ ꯈꯪꯉꯤ ꯑꯗꯨꯅꯅꯤ ꯑꯩꯈꯣꯏꯅ ꯉꯁꯤ ꯃꯌꯥꯝꯒꯤ ꯑꯩꯈꯣꯏꯒꯤꯗꯃꯛꯇ ꯑꯩꯈꯣꯏ ꯏꯝꯐꯥꯜꯗ ꯂꯩꯔꯤꯕ ꯃꯤꯑꯣꯏ ꯈꯨꯗꯤꯡꯃꯛꯅ ꯃꯤꯄꯨꯝ ꯈꯨꯗꯤꯡꯃꯛꯅ ꯅꯈꯣꯏꯒꯤꯗꯃꯛꯇ ꯑꯩꯈꯣꯏ ꯆꯞ ꯆꯥꯅ ꯂꯦꯞꯄꯤ ꯍꯦꯛ ꯈꯨꯗꯣꯡꯊꯤꯕ ꯃꯇꯝꯗ ꯑꯩꯈꯣꯏ ꯑꯗꯨꯝ ꯏꯝꯐꯥꯜꯗꯒꯤ ꯃꯤ ꯃꯌꯥꯝ ꯑꯃ ꯂꯥꯛꯅꯅꯕꯒꯤ ꯑꯩꯈꯣꯏ ꯔꯦꯗꯤꯗ ꯊꯧꯔꯥꯡ ꯇꯧꯔꯒ ꯂꯩ ꯍꯥꯏꯕ ꯋꯥꯈꯜꯁꯤꯗ ꯆꯥꯎꯊꯣꯛꯄꯤꯌꯨ ꯀꯩꯁꯨ ꯊꯣꯏꯗꯣꯛꯄ ꯋꯥꯈꯜ ꯍꯟꯊꯕ ꯇꯧꯕꯤꯔꯨꯅꯨ ꯑꯗꯨꯅ ꯑꯩꯈꯣꯏꯅ ꯉꯝꯖꯕ ꯈꯔ ꯑꯩꯈꯣꯏ ꯃꯇꯦꯡ ꯄꯥꯡꯕ ꯂꯥꯛꯆꯔꯤꯕꯁꯤ ꯑꯔꯣꯏꯕ ꯅꯠꯇꯦ ꯍꯦꯛ ꯈꯨꯗꯣꯡꯊꯤꯔꯛꯄ ꯈꯨꯗꯤꯡꯒꯤ ꯑꯩꯈꯣꯏꯅ ꯑꯉꯝꯕ ꯊꯥꯛꯇ ꯃꯌꯥꯝꯒꯤ ꯃꯇꯦꯡ ꯄꯥꯡꯖꯈꯤꯒꯅꯤ ꯍꯥꯏꯕ ꯋꯥꯐꯝꯁꯤ ꯑꯩꯗ ꯊꯝꯖꯅꯤꯡꯉꯤ ꯑꯔꯣꯏꯕꯗ ꯌꯥꯔꯦ ꯄ꯭ꯔꯦꯌꯔ ꯑꯃ ꯏꯁꯥꯅ ꯅꯤꯡꯖꯕ ꯏꯁꯣꯔꯗ ꯑꯩꯈꯣꯏꯅ ꯊꯋꯥꯏꯅ ꯄꯣꯟꯊꯥ ꯄꯤꯈ꯭ꯔꯕ ꯃꯩꯇꯩ ꯀꯝꯃꯨꯅꯤꯇꯤꯁꯤꯡ ꯑꯃꯗꯤ ꯂꯣꯏꯖꯤꯡ ꯂꯣꯌꯥꯗ ꯂꯩꯔꯤꯕ ꯃꯌꯨꯝ ꯃꯀꯩ ꯃꯩ ꯊꯥꯗꯣꯛꯇꯅ ꯑꯋꯥꯕ ꯅꯪꯉꯤꯕ ꯃꯈꯣꯏ ꯈꯨꯗꯤꯡꯃꯛꯇ ꯉꯁꯤꯗꯒꯤꯗꯤ ꯇꯪꯗꯨ ꯂꯩꯇꯥꯕ ꯄꯨꯟꯁꯤ ꯑꯃ ꯑꯣꯏꯕ ꯉꯝꯅꯕ ꯑꯗꯨꯒ ꯊꯋꯥꯏꯅ ꯄꯣꯟꯊꯥ ꯑꯣꯏꯈ꯭ꯔꯕꯁꯤꯡꯗꯨꯅ ꯃꯄꯨꯒꯤ ꯂꯩꯀꯣꯜꯗ ꯏꯪꯅ ꯇꯞꯅ ꯆꯤꯛꯅ ꯁꯥꯟꯇꯤ ꯑꯣꯏꯅ ꯂꯩꯕ ꯉꯝꯈꯤꯅꯕ ꯏꯁꯥꯅ ꯅꯤꯡꯖꯕ ꯏꯁꯣꯔꯒꯤ ꯃꯐꯝꯗ ꯃꯤꯅꯤꯠ ꯑꯃꯇꯪ ꯂꯥꯏ ꯈꯨꯔꯨꯝꯕꯤꯅꯕ ꯃꯌꯥꯝꯗ ꯍꯥꯏꯖꯔꯤ
Ima Leibagna! Ima Leibagna! Ima Leibagna! Ima Leibagna! ꯑꯁꯨꯝꯅ ꯑꯩꯈꯣꯏꯒꯤ ꯁꯒꯣꯜꯃꯥꯡꯗ ꯂꯩꯔꯤꯕ ꯑꯗꯨꯒꯨꯝꯕ ꯔꯤꯂꯤꯐ ꯀꯦꯝꯗ ꯂꯩꯔꯤꯕ ꯃꯌꯥꯝꯒꯤ ꯇꯦꯡꯕꯥꯡ ꯈꯔ ꯄꯤꯔꯝꯃꯒ ꯉꯁꯤꯁꯦ ꯑꯩꯈꯣꯏ ꯑꯃꯨꯛ ꯌꯨꯝꯂꯣꯝꯗ ꯑꯃꯨꯛ ꯍꯜꯂꯅꯤ ꯍꯥꯏꯕ ꯇꯥꯔꯦ ꯑꯗꯨꯒꯤ ꯆꯠꯂꯝꯗꯥꯏ ꯃꯤꯀꯨꯞꯇꯅꯤ ꯃꯌꯥꯝ ꯑꯃꯨꯛ ꯎꯍꯟꯖꯔꯛꯏꯕꯁꯦ